ꯑꯍꯥꯟꯕꯃꯛꯇꯗ ꯅꯨꯡꯁꯤꯔꯕ ꯂꯤꯁꯅꯔ ꯈꯨꯗꯤꯡꯃꯛꯄꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯑꯅꯧꯕ ꯋꯥꯔꯤ ꯃꯆꯥ ꯑꯃꯈꯛ ꯄꯨꯗꯨꯅ ꯂꯥꯛꯆꯔꯦ꯫ ꯋꯥꯔꯤ ꯃꯆꯥ ꯑꯗꯨꯒꯤ ꯃꯃꯤꯡꯅ ꯄꯨꯟꯁꯤꯒꯤ ꯈꯣꯡꯆꯠꯁꯤꯗ꯫ ꯍꯧꯖꯤꯛ ꯃꯌꯥꯝ ꯄꯨꯟꯅ ꯋꯥꯔꯤ ꯃꯆꯥ ꯑꯁꯤ ꯇꯥꯃꯤꯟꯅꯔꯁꯤ꯫ ꯄꯨꯟꯁꯤꯁꯦ ꯉꯛꯏꯀꯣ꯫ ꯁꯪꯕꯥꯅꯔꯕ ꯑꯇꯤꯌꯥ ꯃꯀꯣꯏꯊꯛꯁꯤꯗ ꯎꯆꯦꯛ ꯃꯄꯤꯅ ꯃꯆꯥꯁꯤꯡꯕꯨ ꯆꯥꯛꯇꯥꯐꯝ ꯊꯤꯗꯨꯅ ꯃꯆꯤꯟꯖꯥꯛ ꯏꯟꯕꯤꯕꯒꯨꯝ, ꯑꯩꯈꯣꯏ ꯃꯤꯑꯣꯏꯕꯁꯨ ꯄꯤꯛꯂꯤꯉꯩꯗꯗꯤ ꯏꯃꯥ ꯄꯥꯕꯅ ꯀꯔꯤꯗ ꯁꯣꯏꯈꯤꯒꯗꯒꯦ ꯍꯥꯏꯗꯨꯅ ꯉꯥꯛꯄꯤ ꯁꯦꯟꯕꯤꯔꯝꯃꯤ꯫ ꯆꯥꯎꯈꯠꯂꯛꯂꯕ ꯃꯇꯝꯗꯗꯤ ꯃꯥꯅ ꯃꯥꯅ ꯊꯣꯛꯄ ꯆꯠꯅꯈꯤ꯫ ꯑꯣ, ꯃꯁꯤꯁꯨ ꯄꯨꯟꯁꯤ ꯍꯥꯏꯕꯗꯨꯔꯥ? ꯅꯤꯡꯊꯝꯊꯥꯒꯤ ꯐꯖꯅ ꯏꯪꯂꯕ ꯌꯦꯡꯈꯠꯈꯤꯕꯗ ꯑꯇꯤꯌꯥ ꯃꯀꯣꯏ ꯑꯁꯦ ꯑꯉꯧꯕ ꯂꯩꯆꯤꯟꯁꯤꯡꯅ ꯄꯨꯡꯀꯨꯞ ꯀꯨꯞꯁꯤꯟꯈ꯭ꯔꯦ꯫ ꯀꯣꯏꯂꯥꯁ ꯊꯥꯗ꯭ꯔꯕ ꯂꯝꯕꯤꯗꯨꯗ ꯏꯕꯣꯝꯆꯥ ꯆꯠꯅ ꯆꯠꯅ ꯋꯥꯈꯜꯅ ꯁꯥꯒꯠꯂꯤ ꯄꯟꯊꯨꯡ ꯑꯃꯒꯤ ꯑꯥꯁꯥ꯫ ꯑꯗꯨꯕꯨ ꯊꯪꯅꯕ ꯃꯤꯀꯨꯞꯇ ꯀꯔꯤꯕꯨ ꯊꯣꯛꯂꯒꯕ? ꯀꯗꯣꯝꯗꯒꯤ ꯍꯨꯝꯖꯤꯜꯂꯛꯈꯤ ꯈꯪꯍꯧꯗꯕ ꯏꯔꯥꯡ ꯄꯨꯕꯤ ꯅꯣꯡꯂꯩ ꯑꯃꯅ ꯏꯕꯣꯝꯆꯥꯒꯤ ꯄꯨꯟꯁꯤ ꯏꯔꯥꯛꯅꯍꯟꯈꯤ꯫ ꯃꯗꯨ ꯃꯍꯥꯛꯅ ꯀꯣꯂꯦꯖ ꯑꯍꯥꯟꯕ ꯀꯥꯕ ꯀꯨꯝꯗꯅꯤ꯫ ꯇꯧꯏꯒꯨꯝꯕꯁꯨꯡ ꯆꯨꯝ ꯐꯤꯔꯥꯟ ꯆꯥꯔꯕꯤ, ꯆꯍꯤꯁꯨ ꯏꯕꯣꯝꯆꯥꯗꯒꯤ ꯇꯪꯈꯥꯏ ꯑꯃ ꯍꯜꯂꯤꯕꯤ ꯂꯝꯉꯥꯟꯕꯤ ꯂꯧꯔꯛꯄ ꯃꯤꯀꯨꯞꯇꯨꯗ ꯏꯕꯣꯝꯆꯥ ꯍꯥꯏꯅꯤꯡꯉꯥꯏ ꯂꯩꯇꯅ ꯋꯥꯈꯤ꯫ ꯃꯔꯝꯗꯤ ꯃꯃꯥ ꯃꯄꯥꯒꯤ ꯑꯀꯟꯕ ꯆꯩꯔꯥꯛ, ꯁꯃꯥꯖꯒꯤ ꯀꯜꯂꯕ ꯃꯤꯅꯣꯛ ꯃꯩꯁꯥ꯫ ꯏꯕꯣꯝꯆꯥꯅ ꯃꯍꯥꯛꯀꯤ ꯋꯥꯔꯤꯁꯤꯡꯗꯨ ꯈꯟꯅ ꯈꯟꯅ ꯆꯠꯂꯤꯉꯩꯗ ꯃꯃꯥꯟꯅꯕ ꯗꯤꯅꯤ ꯊꯦꯡꯅꯈꯤꯕ ꯈꯪꯍꯧꯗꯦ꯫ ꯗꯤꯅꯤꯅ ꯍꯥꯏꯔꯤ, "ꯑꯣ, ꯃꯔꯨꯞ, ꯀꯗꯣꯝꯗ ꯆꯠꯄꯤꯒꯗꯣꯏꯅꯣ?" ꯏꯕꯣꯝꯆꯥꯅ, "ꯑꯦ, ꯃꯔꯨꯞ, ꯏꯊꯥ ꯊꯥꯖꯗꯅ ꯃꯐꯝꯁꯤꯗ꯫ ꯑꯩ ꯃꯔꯨꯞꯈꯣꯏꯗ ꯆꯠꯀꯦ ꯍꯥꯏꯗꯨꯅ ꯇꯧꯔꯝꯂꯤꯕꯅꯤ꯫ ꯃꯔꯨꯞꯀ ꯊꯦꯡꯅꯕ ꯌꯥꯝꯅ ꯐꯔꯦ꯫" ꯗꯦꯅꯤꯅ, "ꯀꯔꯤ ꯇꯧꯁꯦꯕ ꯃꯔꯨꯞ?" ꯏꯕꯣꯝꯆꯥꯅ, "ꯃꯔꯨꯞ, ꯂꯥꯞꯅ ꯎꯔꯤꯕ ꯂꯝꯄꯥꯛ ꯑꯆꯧꯕꯁꯤꯗ ꯉꯥꯏꯍꯥꯛ ꯐꯝꯃꯨꯁꯤꯗꯅ꯫" ꯗꯦꯅꯤꯅ, "ꯑꯗꯨꯕꯨ ꯀꯔꯤ ꯋꯥ ꯈꯟꯅꯁꯤ ꯍꯥꯏꯔꯤꯕꯅꯣ?" ꯏꯕꯣꯝꯆꯥꯅ, "ꯑꯩꯒꯤ ꯊꯃꯣꯏꯗ ꯍꯟꯖꯤꯟ ꯍꯟꯖꯤꯟ ꯆꯩꯊꯦꯡ ꯑꯃꯈꯛ ꯄꯤꯗꯨꯅ ꯂꯥꯛꯂꯤ ꯉꯁꯤꯁꯨ꯫" ꯗꯦꯅꯤꯅ, "ꯀꯔꯝꯕ ꯆꯩꯊꯦꯡ?" ꯏꯕꯣꯝꯆꯥꯅ, "ꯏꯃꯥ ꯄꯥꯕꯒꯤ ꯆꯩꯊꯦꯡ꯫" ꯗꯦꯅꯤꯅ, "ꯃꯔꯨꯞꯅ ꯍꯥꯏꯕꯤꯔꯤꯕ ꯃꯌꯥꯝꯁꯦ ꯑꯩ ꯂꯣꯏꯅ ꯚꯥꯞ ꯇꯥꯔꯦ꯫ ꯃꯔꯨꯞꯀꯤ ꯅꯨꯄꯤꯗꯣ ꯃꯔꯨꯞꯀ ꯌꯦꯡꯅꯔꯨꯕꯗ ꯅꯨꯄꯤꯗꯨꯅ ꯈꯔ ꯍꯟꯇꯛ ꯆꯠꯄꯁꯤꯗ ꯃꯔꯨꯞꯈꯣꯏꯒꯤ ꯏꯃꯥ ꯄꯥꯕꯅ ꯐꯍꯟꯅꯤꯡꯅ ꯉꯥꯡꯕ ꯑꯣꯏꯔꯤꯅꯤꯗ꯫" ꯏꯕꯣꯝꯆꯥꯅ, "ꯑꯩꯒꯤ ꯅꯨꯄꯤꯒ ꯉꯥꯏꯍꯥꯛ ꯂꯩꯇꯅ ꯏꯃꯥꯒ ꯈꯠꯅ ꯆꯩꯅꯔꯤꯕ, ꯍꯧꯗꯣꯡꯒ ꯍꯨꯏꯒ ꯎꯅꯕ ꯌꯥꯗꯕꯁꯤ ꯃꯉꯥꯏ ꯑꯩꯈꯣꯏꯒꯤ ꯏꯃꯨꯡꯁꯤꯗ ꯇꯧꯔꯤꯕꯁꯤ ꯃꯔꯨꯞ꯫" ꯗꯦꯅꯤꯅ, "ꯃꯔꯨꯞ, ꯏꯪꯕꯅꯁꯨ ꯂꯣꯏꯔꯦ, ꯂꯝꯄꯥꯛ ꯑꯆꯧꯕꯁꯨ ꯌꯧꯔꯦ, ꯃꯩ ꯍꯧꯒꯠꯇꯨꯅ ꯉꯥꯏꯍꯥꯛ ꯇꯤꯛꯁꯤꯕ꯫" ꯏꯕꯣꯝꯆꯥꯅ, "ꯉꯥꯏꯍꯥꯛ ꯂꯩꯔꯒꯗꯤ ꯅꯨꯃꯤꯠꯁꯨ ꯊꯣꯛꯂꯛꯂꯒꯅꯤꯗ꯫" ꯏꯕꯣꯝꯆꯥꯒ ꯗꯤꯅꯤꯒ ꯃꯩ ꯍꯧꯒꯠꯇꯨꯅ ꯑꯏꯪꯕ ꯈꯨꯠꯁꯥꯁꯤꯡꯗꯨ ꯁꯥꯒꯠꯍꯟꯅꯅꯕ ꯍꯣꯠꯅꯔꯤ꯫ ꯃꯂꯪꯅ ꯀꯣꯏꯄꯥꯏ ꯄꯥꯏꯔꯤꯕ ꯂꯩꯆꯤꯟꯁꯨ ꯄꯥꯊꯗ꯭ꯔꯤ꯫ ꯑꯗꯨꯗꯒꯤ ꯏꯕꯣꯝꯆꯥꯅ ꯗꯤꯅꯤꯗ ꯋꯥ ꯃꯈꯥ ꯑꯃꯨꯛ ꯁꯝꯊꯔꯛꯏ꯫ "ꯏꯃꯨꯡ ꯑꯃ ꯆꯥꯎꯈꯠꯍꯟꯕ ꯍꯥꯏꯕꯁꯤ ꯏꯃꯨꯡꯗꯨꯒꯤ ꯃꯤꯑꯣꯏ ꯑꯌꯥꯝꯕ ꯃꯣꯠ ꯃꯥꯟꯅꯔꯕ ꯀꯥꯟꯗꯗ ꯆꯥꯎꯈꯠꯀꯗꯕꯅꯤ꯫ ꯑꯗꯨꯕꯨ ꯑꯩꯒꯤꯗꯤ ꯀꯗꯥꯏ? ꯏꯃꯥꯅꯁꯨ ꯅꯨꯡꯁꯤꯕꯒꯤ ꯃꯤꯠꯌꯦꯡ ꯑꯃꯠꯇ ꯊꯝꯕꯤꯗꯦ꯫ ꯄꯥꯕ ꯍꯣꯏ, ꯏꯃꯥ ꯍꯣꯏꯗ ꯇꯣꯉꯥꯟ ꯆꯥꯖꯔꯒꯦ ꯍꯥꯏꯖꯕꯗ ꯏꯃꯥ ꯄꯥꯕꯅ ꯌꯥꯊꯪ ꯄꯤꯔꯛꯇꯕꯁꯤꯗꯅꯤ ꯑꯩꯅ ꯀꯉꯥꯎꯅꯅ ꯂꯦꯜꯂꯤꯕꯁꯤ꯫ ꯑꯩꯒꯤ ꯏꯃꯥꯅ ꯃꯍꯥꯛꯄꯨ ꯇꯁꯦꯡꯅ ꯄꯦꯟꯗꯗꯕꯒꯤ ꯑꯩꯕꯨ ꯀꯩꯔꯣꯏ ꯂꯩꯀꯥꯏꯒꯤ ꯃꯤꯠꯌꯦꯡꯗ ꯃꯃꯥ ꯃꯄꯥꯅ ꯍꯥꯏꯕ ꯏꯟꯗꯕ ꯃꯆꯥ ꯇꯥꯈꯤ꯫ ꯀꯔꯤꯅ ꯍꯥꯏꯕꯕꯨ ꯑꯩꯉꯣꯟꯗꯒꯤ ꯆꯍꯤ ꯇꯪꯈꯥꯏ ꯑꯃ ꯍꯜꯂꯤꯕꯤ ꯂꯝꯉꯥꯟꯕꯤ ꯂꯧꯔꯛꯈꯤꯕꯗꯨꯅꯅꯤ꯫ ꯑꯩ ꯉꯁꯤꯗꯤ ꯏꯃꯥ ꯄꯥꯕꯒꯤ ꯃꯥꯌꯣꯛꯇ ꯂꯦꯞꯂꯕ ꯃꯆꯥ ꯍꯥꯏꯕꯗꯨ ꯑꯣꯏꯔꯦ꯫ ꯌꯨꯝꯒꯤ ꯃꯧ ꯑꯣꯏꯅ ꯑꯩꯅ ꯂꯝꯉꯥꯟꯕꯤꯕꯨ ꯂꯧꯔꯛꯈꯤꯕꯗꯨ ꯏꯃꯥꯒꯤ ꯃꯤꯠꯌꯦꯡꯗꯗꯤ ꯂꯝꯉꯥꯟꯕꯤꯅ ꯅꯝꯗꯨꯅ ꯂꯩꯁꯤꯜꯂꯛꯄꯅꯤ ꯍꯥꯏꯗꯨꯅ ꯎꯔꯤꯕꯁꯤꯗꯅꯤ ꯂꯝꯉꯥꯟꯕꯤꯅ ꯈꯣꯏꯗꯧ ꯊꯤꯅ ꯁꯥꯎꯔꯤꯕꯁꯤ꯫ ꯂꯥꯟꯅ ꯎꯔꯤꯕ ꯃꯤꯠꯌꯦꯡꯗꯨꯅ ꯑꯁꯥꯎꯕꯒꯤ ꯃꯩ ꯆꯨꯔꯗꯨꯅ ꯏꯃꯥꯅ ꯈꯠꯅꯅꯕꯒꯤ ꯃꯔꯝ ꯁꯤꯟꯗꯨꯅ ꯂꯝꯉꯥꯟꯕꯤꯒ ꯅꯣꯡꯃꯇ ꯀꯥꯡꯗꯅ ꯈꯠꯅ ꯆꯩꯅꯔꯤꯕꯁꯤ꯫ ꯏꯕꯣꯝꯆꯥꯅ ꯋꯥꯗꯨ ꯍꯥꯏꯔꯛꯄꯗꯨꯗ ꯗꯤꯅꯤꯁꯨ ꯃꯄꯨꯛꯅꯤꯡꯗ ꯑꯋꯥꯕ ꯑꯃꯒꯤ ꯁꯛꯇꯝꯗ ꯇꯥꯔꯤ꯫ ꯑꯗꯨꯗꯒꯤ ꯗꯤꯅꯤꯅ ꯍꯥꯏꯔꯛꯏ, "ꯃꯔꯨꯞ, ꯌꯥꯝꯅ ꯊꯣꯏꯅꯁꯨ ꯅꯨꯡꯉꯥꯏꯇꯕ ꯈꯜꯂꯨꯔꯅꯨꯁꯤ꯫ ꯇꯁꯦꯡꯅꯃꯛ ꯍꯥꯏꯔꯨꯔꯕꯗꯤ ꯃꯁꯦ ꯂꯝꯉꯥꯟꯕꯒꯤ ꯃꯔꯥꯜ ꯅꯠꯇꯦ꯫" ꯗꯤꯅꯤꯅ ꯍꯥꯏꯔꯛꯂꯤꯕ ꯋꯥꯗꯨꯗ ꯋꯥꯈꯜꯗ ꯑꯋꯥꯕ ꯑꯃꯒꯤ ꯃꯇꯧꯗ ꯏꯕꯣꯝꯆꯥ ꯃꯩ ꯇꯤꯛꯅ ꯇꯤꯛꯅ ꯋꯥꯈꯜ ꯑꯃꯗ ꯎꯪꯗꯨꯅ ꯂꯩꯔꯤꯕꯗꯨꯗ ꯗꯤꯅꯤꯅ ꯏꯕꯣꯝꯆꯥꯒꯤ ꯃꯇꯧꯗꯨꯗ ꯋꯥ ꯑꯃꯨꯛ ꯍꯥꯏꯔꯛꯏ, "ꯀꯩꯗꯧꯔꯒꯦ ꯏꯕꯣꯝꯆꯥ, ꯁꯨꯝ ꯎꯪꯗꯨꯅ ꯂꯩꯔꯤꯗꯨꯕꯣ?" ꯏꯕꯣꯝꯆꯥꯅ, "ꯃꯔꯨꯞ, ꯀꯔꯤꯁꯨ ꯇꯧꯗꯦꯗ, ꯋꯥꯈꯜ ꯑꯃ ꯈꯜꯂꯤꯕꯅꯤ꯫ ꯗꯤꯅꯤꯅ ꯑꯃꯨꯛ ꯋꯥ ꯃꯈꯥ ꯁꯝꯊꯔꯛꯏ, "ꯃꯔꯨꯞ, ꯋꯥꯐꯝ ꯑꯃꯅ ꯈꯟꯅꯗꯕ ꯌꯥꯗꯕ ꯑꯃ ꯂꯩꯔꯤꯕꯅꯤꯅꯦ꯫" ꯏꯕꯣꯝꯆꯥꯅ, "ꯀꯔꯝꯕ ꯋꯥꯐꯝ?" ꯗꯤꯅꯤꯅ, "ꯅꯪꯒꯤ ꯅꯨꯄꯤꯒꯤ ꯋꯥꯐꯝꯗꯨꯅ ꯋꯥꯐꯝ ꯑꯃ ꯑꯣꯏꯈ꯭ꯔꯕꯁꯨ ꯑꯩꯈꯣꯏꯒꯤ ꯂꯩꯀꯥꯏꯁꯦ ꯌꯥꯝꯅ ꯆꯥꯎꯈꯠꯇ꯭ꯔꯤ꯫ ꯃꯁꯤꯕꯨ ꯄ꯭ꯔꯖꯥ ꯑꯩꯈꯣꯏꯅ ꯆꯥꯎꯈꯠꯍꯟꯂꯤꯕ꯭ꯔꯥ, ꯅꯠꯇ꯭ꯔꯒ ꯂꯩꯀꯥꯏ ꯑꯁꯤꯒꯤ ꯀꯃꯤꯁꯅꯔꯅ ꯁꯣꯏꯕꯗꯒꯤ ꯇꯧꯔꯤꯕ꯭ꯔꯥ?" ꯑꯗꯨꯗꯒꯤ ꯏꯕꯣꯝꯆꯥꯅ ꯑꯃꯨꯛ, "ꯃꯔꯨꯞꯅ ꯍꯧꯗꯣꯔꯛꯂꯤꯕ ꯋꯥꯐꯝꯗꯣ ꯌꯥꯝꯅ ꯀꯥꯟꯅꯕ ꯋꯥꯐꯝꯅꯤ꯫ ꯈꯨꯡꯒꯪ ꯃꯥꯏꯀꯩ ꯆꯥꯎꯈꯠꯍꯟꯁꯤ ꯍꯥꯏꯗꯨꯅ ꯔꯦꯗꯤꯑꯣꯗ ꯁꯟꯗꯣꯛꯂꯤꯕ, ꯈꯕꯔꯗ ꯏꯔꯤꯕ ꯃꯌꯥꯝꯁꯤ ꯑꯩꯈꯣꯏꯒꯤ ꯈꯨꯡꯒꯪꯒꯤ ꯃꯀꯣꯛ ꯑꯣꯏꯔꯤꯕ ꯀꯃꯤꯁꯅꯔꯅ ꯊꯕꯛ ꯑꯣꯏꯅ ꯑꯣꯟꯊꯣꯛꯄꯤꯗꯕꯗꯒꯤ ꯁꯣꯏꯔꯤꯕꯅꯤ꯫" ꯗꯤꯅꯤꯅ, "ꯂꯝꯕꯤꯁꯨ ꯀꯣꯏꯂꯥꯁ ꯊꯥꯕꯤꯗ꯭ꯔꯦ, ꯀꯔꯝꯅ ꯆꯠꯁꯤꯒꯦ ꯏꯈꯣꯡꯁꯤꯅ? ꯀꯔꯝꯕ ꯁꯦꯟꯆꯨꯔꯤꯗꯅꯣ ꯃꯅꯤꯄꯨꯔꯒꯤ ꯈꯨꯡꯒꯪꯁꯤꯡ ꯆꯥꯎꯈꯠꯀꯗꯕ? ꯃꯔꯨꯞ, ꯑꯩꯈꯣꯏ ꯑꯅꯤꯅ ꯋꯥ ꯈꯟꯅꯔꯤꯕꯁꯦ ꯆꯥꯎꯈꯠꯍꯟꯅꯕꯒꯤꯗꯃꯛꯇꯅꯤ꯫ ꯃꯤꯔꯣꯟ ꯑꯃꯗꯒꯤ ꯃꯤꯔꯣꯟ ꯑꯃ ꯍꯧꯈ꯭ꯔꯕꯁꯨ ꯑꯩꯈꯣꯏꯕꯨ ꯆꯥꯎꯈꯠꯇꯅ ꯑꯁꯨꯝ ꯂꯩꯕ ꯆꯨꯝꯂꯤꯕ꯭ꯔꯥ?" ꯏꯕꯣꯝꯆꯥꯅ, "ꯚꯥꯏ, ꯂꯩꯄꯥꯛꯀꯤ ꯋꯥꯁꯤ ꯇꯣꯛꯄꯨ ꯇꯣꯛꯑꯁꯤꯗ꯫ ꯑꯩ ꯃꯊꯥꯁꯤ ꯄꯨꯕ ꯉꯝꯗ꯭ꯔꯦ꯫ ꯁꯨꯝ ꯈꯜꯂꯨꯔꯒ ꯊꯃꯣꯏꯁꯦ ꯁꯥꯎꯅꯤꯡꯕꯅ ꯅꯣꯡꯃ ꯅꯣꯡꯃꯒꯤ ꯍꯦꯟꯒꯠꯂꯛꯏ, ꯃꯔꯨꯞ ꯗꯦꯅꯤ꯫ ꯍꯧꯖꯤꯛ ꯑꯣꯏꯔꯤꯕ ꯏꯔꯝꯗꯝꯒꯤ ꯐꯤꯕꯝꯁꯦ ꯑꯁꯨꯛꯀꯤ ꯃꯇꯤꯛ ꯂꯨꯔꯦ꯫ ꯑꯩꯈꯣꯏ ꯑꯅꯤꯅ ꯃꯩ ꯇꯤꯛꯇꯨꯅ ꯂꯩꯔꯤꯕꯁꯤꯗ ꯀꯩꯗꯧꯔꯛꯀꯗꯒꯦ ꯍꯥꯏꯕ ꯈꯪꯕ ꯉꯝꯗ꯭ꯔꯤ꯫ ꯑꯩꯈꯣꯏꯒꯤ ꯆꯤꯡꯈꯣꯡ ꯆꯤꯡꯌꯥꯗ ꯂꯩꯔꯤꯕ ꯏꯃꯥ ꯏꯕꯦꯟ, ꯏꯆꯤꯟ ꯏꯅꯥꯎꯁꯤꯡꯒꯤ ꯄꯨꯟꯁꯤ ꯑꯁꯤꯁꯨ ꯃꯥꯏꯀꯩ ꯁꯂꯥꯏ ꯈꯪꯗꯅ ꯉꯁꯤꯁꯨ ꯂꯥꯟꯖꯦꯟꯅꯗꯨꯅ ꯍꯤꯡꯂꯤꯕꯅꯤꯅꯦ ꯃꯔꯨꯞ꯫ ꯈꯜꯂꯨꯕꯗ ꯊꯃꯣꯏꯁꯦ ꯄꯨꯕ ꯉꯝꯗ꯭ꯔꯦ꯫" ꯗꯤꯅꯤꯅ, "ꯃꯔꯨꯞ, ꯑꯩꯁꯨ ꯉꯍꯥꯟ ꯈꯨꯟ ꯉꯥꯛꯄ ꯆꯠꯂꯨꯕꯅꯤ꯫ ꯃꯊꯪꯗꯗꯤ ꯑꯩꯈꯣꯏ ꯄꯨꯟꯅ ꯆꯠꯂꯨꯁꯤ ꯈꯨꯟ ꯉꯥꯛꯄꯗꯨ꯫" ꯏꯕꯣꯝꯆꯥꯅ, "ꯍꯣꯏ, ꯌꯥꯏꯌꯦ꯫ ꯏꯃꯨꯡꯗ ꯁꯨꯝ ꯎꯝꯈꯠꯅꯗꯨꯅ ꯂꯩꯒꯗꯕꯒꯤ ꯁꯔꯨꯛ ꯑꯩꯒꯤ ꯅꯨꯄꯤ ꯂꯝꯉꯥꯟꯕꯤꯁꯨ ꯄꯨꯔꯛꯂꯒꯦ꯫ ꯑꯩꯈꯣꯏ ꯄꯨꯟꯅ ꯆꯠꯁꯤ ꯈꯨꯜ ꯉꯥꯛꯄꯗꯣ꯫" ꯗꯤꯅꯤꯅ, "ꯍꯌꯦꯡꯗꯣ ꯃꯩꯔꯥꯒꯤ ꯂꯤꯂꯤ ꯆꯠꯀꯅꯤ ꯍꯥꯏꯕꯅꯤ꯫ ꯑꯩꯈꯣꯏ ꯄꯨꯟꯅ ꯁꯔꯨꯛ ꯌꯥꯃꯤꯟꯅꯔꯨꯁꯤ꯫ ꯄꯥꯟꯗꯝꯗꯤ ꯃꯅꯤꯄꯨꯔꯒꯤ ꯁꯛꯇꯝ ꯀꯥꯏꯕ ꯌꯥꯔꯣꯏ꯫ ꯃꯅꯤꯄꯨꯔ ꯂꯩꯃꯥꯏꯗꯒꯤ ꯃꯔꯨ ꯐꯪꯅ ꯐꯣꯔꯦꯟꯂꯣꯝꯗꯒꯤ ꯆꯪꯂꯛꯄ, ꯍꯥꯏꯕꯗꯤ ꯕꯔꯃꯤꯁꯇꯒꯤ ꯂꯥꯛꯈꯤꯕ, ꯆꯪꯂꯛꯈꯤꯕ ꯃꯤꯐꯠꯇ ꯑꯣꯜꯂꯛꯈꯤꯁꯤꯡꯗꯣ ꯂꯩꯍꯜꯂꯣꯏꯁꯤ ꯍꯥꯏꯅ꯫" ꯏꯕꯣꯝꯆꯥꯅ, "ꯍꯌꯦꯡꯒꯤ ꯅꯨꯃꯤꯠꯇ ꯌꯨꯝꯊꯣꯡ ꯈꯨꯗꯤꯡꯒꯤ ꯃꯤ ꯂꯣꯏꯅ ꯀꯧꯊꯣꯛꯇꯨꯅ ꯁꯔꯨꯛ ꯌꯥꯃꯤꯟꯅꯔꯁꯤ꯫" ꯗꯤꯅꯤꯅ, "ꯐꯔꯦꯅꯦ, ꯍꯌꯦꯡꯗꯣ ꯄꯨꯜꯂꯁꯤ" ꯍꯥꯏꯔꯗꯨꯅ ꯗꯤꯅꯤꯅ ꯏꯕꯣꯝꯆꯥꯒꯤ ꯅꯨꯄꯤꯗꯨꯒꯤ ꯃꯔꯝꯗ ꯑꯃꯨꯛ ꯍꯪꯂꯛꯏ꯫ "ꯃꯔꯨꯞꯀꯤ ꯅꯨꯄꯤꯗꯨꯒ ꯏꯃꯥꯗꯨꯒ ꯀꯔꯤꯒꯤꯅꯣ ꯑꯗꯨꯛ ꯌꯥꯝꯅ ꯌꯥꯅꯗ꯭ꯔꯤꯕꯕꯣ?" ꯏꯕꯣꯝꯆꯥꯅ, "ꯈꯪꯗꯦꯗ ꯚꯥꯏ, ꯏꯃꯥꯅ ꯑꯄꯥꯝꯕ ꯍꯥꯏꯕꯗꯣ ꯍꯦꯛ ꯊꯣꯛꯇꯕꯅꯤꯅ ꯏꯃꯥꯒ ꯂꯝꯉꯥꯟꯕꯤꯒ ꯍꯦꯛ ꯍꯦꯛ ꯆꯤꯛꯅꯔꯤꯕꯁꯤꯅꯤ꯫" ꯗꯤꯅꯤꯅ, "ꯚꯥꯏ, ꯑꯗꯨꯗꯤ ꯋꯥꯔꯤꯁꯨ ꯅꯨꯡꯉꯥꯏꯔꯤ, ꯑꯩ ꯊꯕꯛ ꯑꯃ ꯂꯩꯕꯅꯤꯅ ꯍꯧꯒꯠꯂꯁꯤꯗꯅ꯫" ꯏꯕꯣꯝꯆꯥꯅ, "ꯐꯔꯦ, ꯑꯗꯨꯗꯤ ꯍꯧꯒꯠꯂꯁꯤ꯫" ꯏꯕꯣꯝꯆꯥꯒ ꯗꯤꯅꯤꯒ ꯂꯩꯆꯤꯟꯁꯨ ꯄꯥꯊꯈ꯭ꯔꯕ ꯂꯨꯝꯕꯨ ꯂꯨꯝꯕꯨ ꯁꯥꯅ ꯊꯣꯔꯛꯂꯤꯕ ꯅꯨꯃꯤꯠꯀꯤ ꯃꯉꯥꯜꯗꯨꯗ ꯃꯌꯨꯝ ꯃꯌꯨꯝꯗ ꯆꯪꯅꯈ꯭ꯔꯦ꯫ ꯃꯤꯀꯨꯞꯇꯨꯗ ꯂꯝꯉꯥꯟꯕꯤꯁꯨ ꯃꯊ꯭ꯋꯥꯏ ꯅꯨꯡꯉꯥꯏꯇꯅ ꯃꯍꯥꯛꯀꯤ ꯀꯥꯗ ꯐꯝꯗꯨꯅ ꯂꯩꯔꯤꯉꯩꯗꯅꯤ ꯏꯕꯣꯝꯆꯥ ꯄꯔꯞ ꯄꯔꯞ ꯆꯪꯂꯛꯏ꯫ ꯑꯗꯨꯒ ꯏꯕꯣꯝꯆꯥꯅ ꯃꯍꯥꯛꯀꯤ ꯅꯨꯄꯤ ꯂꯝꯉꯥꯟꯕꯤꯗ ꯃꯨꯟꯅ ꯌꯦꯡꯉꯤ꯫ ꯃꯄꯨꯔꯣꯏꯕꯅ ꯌꯦꯡꯂꯛꯂꯤꯕ ꯃꯤꯠꯌꯦꯡꯗꯨꯒꯤ ꯑꯥꯔꯊ ꯀꯔꯤ ꯇꯥꯛꯂꯤꯕꯅꯣ ꯍꯥꯏꯕ ꯂꯝꯉꯥꯟꯕꯤ ꯈꯪꯖꯗꯦ꯫ ꯑꯋꯥꯡꯒꯤ ꯏꯇꯩꯃ ꯏꯕꯦꯂꯩꯁꯨ ꯄ꯭ꯔꯞ ꯄ꯭ꯔꯞ ꯂꯥꯛꯇꯨꯅ ꯏꯕꯣꯝꯆꯥꯒꯤ ꯃꯃꯥꯕꯨ ꯀꯧꯔꯛꯏ꯫ "ꯍꯣ ꯏꯅꯦ ꯖꯥꯅꯀꯤ, ꯍꯣ ꯏꯅꯦ ꯖꯥꯅꯀꯤꯕꯨ ꯂꯩꯕ꯭ꯔꯣ?" ꯏꯕꯣꯝꯆꯥꯒꯤ ꯃꯃꯥ ꯖꯥꯅꯀꯤ ꯀꯧꯔꯛꯂꯤꯕ ꯈꯣꯟꯖꯦꯜꯗꯨ ꯀꯅꯥ ꯑꯣꯏꯔꯕꯅꯣ ꯍꯥꯏꯗꯨꯅ ꯏꯃꯨꯡꯂꯣꯝꯗꯒꯤ ꯊꯣꯛꯂꯛꯏ꯫ ꯏꯕꯦꯂꯩ ꯑꯣꯏꯔꯝꯕꯗꯨꯗ ꯖꯥꯅꯀꯤ ꯋꯥ ꯑꯃ ꯍꯪꯂꯛꯏ ꯏꯕꯦꯂꯩꯗ꯫ "ꯀꯔꯤ ꯇꯧꯔꯦ ꯏꯕꯦꯂꯩ?" ꯏꯕꯦꯂꯩꯅ, "ꯀꯔꯤꯁꯨ ꯇꯧꯗꯦꯗ꯫ ꯏꯅꯦ ꯑꯩꯈꯣꯏꯒꯤ ꯂꯧ ꯌꯩꯅꯅꯕ ꯆꯩꯔꯣꯡꯒ ꯂꯩꯕ꯭ꯔꯥ?" ꯖꯥꯅꯀꯤꯅ, "ꯂꯩꯌꯦ, ꯂꯩꯌꯦ꯫ ꯍꯌꯦꯡ ꯑꯃꯨꯛ ꯑꯩꯈꯣꯏꯒꯤ ꯌꯩꯒꯗꯧꯔꯤꯕꯅꯤ꯫" ꯏꯕꯦꯂꯩꯅ ꯑꯃꯨꯛ, "ꯏꯅꯦ, ꯅꯈꯣꯏꯒꯤ ꯏꯕꯣꯝꯆꯥꯒꯤ ꯅꯨꯄꯤꯅ ꯑꯩꯉꯣꯟꯗꯒꯤ ꯄꯩꯁꯥ ꯄꯨꯈꯤꯕꯅꯤ꯫" ꯖꯥꯅꯀꯤꯅ, "ꯀꯩꯗꯧꯅ ꯄꯨꯔꯤꯅꯦꯒꯦꯅꯦ?" ꯏꯕꯦꯂꯩꯅ, "ꯈꯪꯗꯦ, ꯈꯪꯗꯦ꯫ ꯏꯅꯦ ꯖꯥꯅꯀꯤ, ꯏꯅꯦꯅ ꯈꯔ ꯐꯅꯅꯕ ꯑꯃꯨꯛꯇ ꯍꯥꯏꯕꯤꯌꯨ꯫ ꯑꯩ ꯆꯠꯂꯦ꯫" ꯏꯇꯩꯃ ꯏꯕꯦꯂꯩꯅ ꯆꯠꯈ꯭ꯔꯕꯒꯤ ꯃꯇꯨꯡꯗ ꯍꯥꯏꯔꯛꯏ ꯏꯅꯦ ꯖꯥꯅꯀꯤꯅ ꯃꯃꯧ ꯅꯨꯄꯤ ꯂꯝꯉꯥꯟꯕꯤꯗ꯫ ꯖꯥꯅꯀꯤꯅ, "ꯂꯝꯉꯥꯟꯕꯤ, ꯊꯣꯛꯂꯛꯑꯣ ꯑꯃꯨꯛꯇ ꯃꯄꯥꯟꯗ, ꯑꯩꯅ ꯀꯧꯔꯤꯕꯁꯦ ꯇꯥꯔꯒꯗꯤ꯫" ꯂꯝꯉꯥꯟꯕꯤ ꯏꯃꯨꯡꯂꯣꯝꯗꯒꯤ ꯄ꯭ꯔꯞ ꯄ꯭ꯔꯞ ꯊꯣꯛꯂꯛꯏ, ꯑꯗꯨꯒ ꯍꯥꯏꯔꯛꯏ, "ꯀꯔꯤ ꯇꯧꯔꯕꯒꯦ ꯏꯃꯥ?" ꯖꯥꯅꯀꯤꯅ, "ꯅꯪꯅ ꯅꯆꯦ ꯏꯕꯦꯂꯩꯗꯒꯤ ꯄꯩꯁꯥ ꯄꯨꯔꯨꯕ꯭ꯔꯣ?" ꯂꯝꯉꯥꯟꯕꯤꯅ, "ꯍꯣꯏ, ꯄꯨꯔꯨꯏ꯫ ꯑꯗꯨꯕꯨ ꯄꯨꯔꯨꯕ ꯅꯨꯃꯤꯠꯇꯨꯗꯒꯤ ꯅꯣꯡ ꯅꯤꯅꯤ ꯂꯩꯔꯒ ꯃꯆꯥꯅꯨꯄꯤꯗ ꯁꯤꯡꯂꯝꯂꯕꯅꯤ꯫" ꯖꯥꯅꯀꯤꯅ, "ꯕꯦꯝꯃ, ꯅꯪꯁꯦ ꯌꯨꯝꯁꯤꯗ ꯍꯦꯛ ꯂꯥꯛꯉꯩꯗꯒꯤ ꯌꯥꯝꯅ ꯇꯧꯕ ꯉꯝꯁꯤꯜꯂꯛꯀꯗꯧꯔꯦ꯫ ꯂꯝꯉꯥꯟꯕꯤꯅ, "ꯏꯃꯥꯅ ꯅꯨꯃꯤꯠ ꯆꯨꯞꯄ ꯑꯩꯒꯤ ꯃꯔꯝꯗ ꯍꯨꯟ ꯍꯨꯟꯗꯨꯅ ꯉꯥꯡꯂꯒ ꯏꯃꯥꯅ ꯀꯔꯤ ꯀꯥꯟꯅꯕ ꯐꯪꯒꯦ?" ꯖꯥꯅꯀꯤꯅ, "ꯃꯁꯤꯒꯤ ꯑꯉꯥꯡꯁꯤ ꯃꯆꯤꯟ ꯑꯃ ꯄꯥꯜꯂꯤ ꯍꯥꯏꯕꯒꯤ ꯋꯥ ꯌꯥꯝꯅ ꯉꯥꯡꯈ꯭ꯔꯦ꯫ ꯃꯆꯤꯟꯁꯤꯗ ꯈꯨꯄꯥꯛꯁꯤꯅ ꯊꯥꯖꯤꯜꯂꯕꯗꯤ꯫" ꯈꯪꯍꯧꯗꯅ ꯏꯅꯦ ꯖꯥꯅꯀꯤꯅ ꯃꯃꯨꯡ ꯅꯨꯄꯤ ꯂꯝꯉꯥꯟꯕꯤꯕꯨ ꯐꯨꯈꯤꯕ ꯇꯥꯟꯖꯥꯗꯨꯗꯅꯤ ꯏꯕꯣꯝꯆꯥ ꯆꯪꯂꯛꯏ꯫ ꯂꯝꯉꯥꯟꯕꯤ ꯍꯤꯛꯅ ꯍꯤꯛꯅ ꯀꯞꯇꯨꯅ ꯂꯩꯔꯤꯕꯗꯨ ꯌꯦꯡꯂꯝꯂꯒ ꯃꯃꯥꯔꯣꯝꯗ ꯑꯣꯟꯁꯤꯟꯗꯨꯅ ꯋꯥ ꯉꯥꯡꯂꯛꯏ꯫ ꯏꯕꯣꯝꯆꯥꯅ, "ꯉꯁꯤꯒꯤ ꯁꯃꯥꯖ ꯑꯁꯤꯗ ꯃꯆꯤꯟ ꯃꯅꯥꯎ ꯑꯃꯒ ꯑꯃꯒ ꯈꯠꯅꯔꯤꯕ, ꯆꯩꯅꯔꯤꯕ ꯃꯌꯥꯝꯁꯤ ꯃꯥꯅ ꯃꯥꯅ ꯑꯅꯤꯡꯕꯗꯨ ꯊꯨꯡꯕꯗꯒꯤ ꯊꯣꯛꯏꯕ ꯉꯥꯛꯇꯅꯤ꯫ ꯄꯨꯝꯅꯃꯛꯁꯤꯡꯁꯤꯒꯤ ꯃꯔꯨꯗꯤ ꯑꯃꯅ ꯉꯥꯡꯕ ꯑꯃꯅ ꯇꯥꯗꯕꯗꯒꯤ ꯊꯣꯛꯏꯕꯅꯤ꯫" ꯑꯗꯨꯗꯒꯤ ꯖꯥꯅꯀꯤꯅ ꯑꯃꯨꯛ ꯋꯥ ꯃꯈꯥ ꯁꯝꯊꯔꯛꯏ, "ꯅꯃꯥ ꯑꯩꯅ ꯉꯥꯡ ꯁꯛꯂꯤꯕꯁꯤ ꯑꯩꯒꯤꯗ ꯀꯥꯟꯅꯅꯕꯅꯤ ꯍꯥꯏꯒꯦ ꯍꯥꯏꯔꯤꯕ꯭ꯔꯥ?" ꯏꯕꯣꯝꯆꯥꯅ, "ꯏꯃꯥꯒꯤꯗ ꯐꯅꯅꯕꯅꯤ ꯍꯥꯏꯕꯒꯤ ꯋꯥ ꯅꯠꯇꯦ꯫ ꯂꯝꯉꯥꯟꯕꯤꯅ ꯌꯨꯝꯁꯤꯗ ꯍꯦꯛ ꯂꯥꯛꯄ ꯅꯨꯃꯤꯠ ꯑꯗꯨꯗꯒꯤ ꯉꯁꯤ ꯐꯥꯎꯕ ꯉꯥꯡꯕ ꯂꯦꯞꯇ꯭ꯔꯤ꯫" ꯖꯥꯅꯀꯤꯅ, "ꯉꯁꯤꯒꯤ ꯁꯃꯥꯖꯁꯤꯗ ꯃꯃꯥ ꯑꯣꯏꯕꯤꯁꯤꯡꯅ ꯃꯆꯥꯕꯨ ꯐꯍꯟꯅꯤꯡꯗꯕ ꯀꯅꯥꯕꯨ ꯂꯩꯕꯒꯦ? ꯑꯗꯨꯅ ꯁꯃꯥꯖ ꯑꯃ ꯆꯥꯎꯈꯠꯍꯟꯕ ꯍꯥꯏꯕꯁꯤ ꯃꯃꯥ ꯑꯣꯏꯕꯤꯁꯤꯡꯒꯤ ꯌꯥꯊꯪ ꯉꯥꯛꯄ ꯑꯃꯗꯤ ꯊꯛꯁꯤ ꯈꯥꯁꯤ ꯈꯪꯕ ꯑꯁꯤꯅꯤ꯫" ꯏꯕꯣꯝꯆꯥꯅ, "ꯏꯃꯥ, ꯑꯗꯨꯕꯨ ꯂꯝꯉꯥꯟꯕꯤꯗꯤ ꯊꯛꯁꯤ ꯈꯥꯁꯤ ꯈꯪꯗꯕ꯭ꯔꯣ? ꯃꯉꯣꯟꯗ ꯅꯨꯃꯤꯠ ꯆꯨꯞꯄꯒꯤ ꯉꯥꯡꯉꯤꯕꯁꯤ ꯇꯣꯛꯑꯣ꯫" ꯖꯥꯅꯀꯤꯅ, "ꯀꯔꯤ? ꯃꯥꯅ ꯃꯇꯤꯛ ꯃꯄꯥ ꯆꯥꯏ ꯆꯥꯗꯦ ꯈꯪꯗꯅ ꯅꯉꯣꯟꯗ ꯅꯝꯗꯨꯅ ꯂꯩꯁꯤꯜꯂꯛꯂꯤꯕꯅꯤ꯫" ꯏꯕꯣꯝꯆꯥꯅ, "ꯏꯃꯥ, ꯃꯥꯅ ꯅꯝꯗꯨꯅ ꯂꯩꯁꯤꯜꯂꯛꯄ ꯅꯠꯇꯦ, ꯑꯩꯅ ꯂꯧꯔꯛꯄꯅꯤ꯫ ꯃꯗꯨ ꯃꯍꯥꯛꯀꯤ ꯃꯔꯥꯜ ꯅꯠꯇꯦ, ꯑꯩꯒꯤ ꯏꯔꯥꯜꯅꯤ, ꯑꯩꯒꯤ ꯏꯔꯥꯜ꯫" ꯑꯗꯨꯗꯒꯤ ꯏꯕꯣꯝꯆꯥꯒꯤ ꯃꯃꯥꯅ ꯏꯕꯣꯝꯆꯥꯅ ꯍꯥꯏꯗꯣꯔꯛꯂꯤꯕ ꯋꯥꯍꯩꯗꯨꯅ ꯃꯩ ꯍꯧꯅ ꯁꯥꯎꯅ ꯏꯃꯨꯡꯂꯣꯝꯗ ꯆꯪꯈꯤ꯫ ꯑꯗꯨꯗꯒꯤ ꯏꯕꯣꯝꯆꯥꯁꯨ ꯃꯥꯒꯤ ꯀꯥꯗ ꯆꯪꯁꯤꯟꯗꯨꯅ ꯃꯊ꯭ꯋꯥꯏ ꯅꯨꯡꯉꯥꯏꯇꯅ ꯂꯩꯔꯤꯕꯤ ꯂꯝꯉꯥꯟꯕꯤꯕꯨ ꯅꯨꯡꯁꯤꯅ ꯃꯀꯣꯛꯇ ꯏꯕꯣꯝꯆꯥꯒꯤ ꯃꯈꯨꯠ ꯌꯦꯠꯇꯨꯅ ꯅꯥꯟꯊꯕꯤꯗꯨꯅ ꯋꯥ ꯑꯃ ꯏꯕꯣꯝꯆꯥꯅ ꯂꯝꯉꯥꯟꯕꯤꯗ ꯍꯥꯏꯔꯛꯏ, "ꯀꯔꯤꯃꯇ ꯈꯜꯂꯨꯔꯨꯅꯨꯁꯦ, ꯑꯩꯈꯣꯏ ꯑꯅꯤ ꯍꯌꯦꯡꯗꯒꯤ ꯅꯈꯣꯏꯔꯣꯝꯗ ꯆꯠꯈ꯭ꯔꯁꯤ꯫ ꯑꯩꯒꯤ ꯏꯃꯥꯟꯅꯕ ꯗꯤꯅꯤ ꯉꯁꯥꯏ ꯑꯩꯒ ꯋꯥꯔꯤ ꯋꯥꯇꯥꯏ ꯇꯧꯕꯗ ꯍꯌꯦꯡꯗꯨ ꯔꯦꯂꯤ ꯑꯃ ꯏꯃꯥ ꯏꯕꯦꯜꯁꯤꯡꯒ ꯄꯨꯜꯂꯒ ꯆꯠꯀꯗꯧꯔꯤꯕꯅꯤ꯫ ꯃꯗꯨꯗ ꯑꯩꯈꯣꯏ ꯑꯅꯤꯁꯨ ꯁꯔꯨꯛ ꯌꯥꯔꯝꯂꯒ ꯔꯦꯂꯤꯗꯨ ꯆꯠꯄꯗꯨ ꯂꯣꯏꯔꯒ ꯅꯈꯣꯏ ꯌꯨꯝꯗ ꯑꯣꯏꯅ ꯆꯠꯈ꯭ꯔꯁꯤ꯫" ꯏꯕꯣꯝꯆꯥꯒꯤ ꯂꯩꯔꯤꯕ ꯈꯨꯜꯗꯨꯒ ꯂꯝꯉꯥꯟꯕꯤꯒꯤ ꯃꯄꯥꯝꯗꯨꯒ ꯌꯥꯝꯅ ꯊꯣꯏꯅ ꯂꯥꯞꯅꯗꯔꯦ꯫ ꯀꯤꯂꯣꯃꯤꯇꯔ 10ꯃꯨꯛꯇꯃꯛ ꯂꯥꯞꯅꯩ꯫ ꯈꯨꯜ ꯊꯪꯅꯕ ꯍꯥꯏꯕꯗꯨꯅꯤ꯫ ꯑꯗꯨꯗꯒꯤ ꯂꯝꯉꯥꯟꯕꯤ ꯏꯕꯣꯝꯆꯥꯅ ꯍꯥꯏꯔꯛꯈꯤꯕ ꯋꯥꯗꯨꯗ ꯃꯄꯨꯛꯅꯤꯡ ꯅꯨꯡꯁꯤꯕ ꯑꯁꯨꯝ ꯑꯁꯨꯝ ꯍꯦꯟꯒꯠꯂꯛꯈꯤ꯫ ꯃꯄꯨꯔꯣꯏꯕꯅ ꯃꯥꯕꯨ ꯃꯀꯣꯛꯇ ꯅꯨꯡꯁꯤꯅ ꯅꯥꯟꯊꯕꯤꯗꯨꯅ ꯂꯝꯉꯥꯟꯕꯤ ꯃꯅꯤꯡ ꯇꯝꯅ ꯍꯤꯡꯖꯕ ꯉꯝꯖꯒꯅꯤ ꯈꯟꯖꯔꯛꯏ꯫ ꯑꯗꯨꯗꯒꯤ ꯂꯝꯉꯥꯟꯕꯤ ꯃꯄꯨꯛꯅꯤꯡ ꯅꯨꯡꯁꯤꯗꯨꯅ ꯃꯃꯤꯠꯇꯒꯤ ꯐꯣꯡ ꯐꯣꯡ ꯁꯥꯅ ꯇꯥꯔꯛꯂꯤꯕ ꯄꯤ ꯑꯃ ꯑꯅꯤ ꯆꯤꯟꯊꯔꯛꯏ꯫ ꯆꯤꯟꯊꯔꯛꯂꯤꯕ ꯄꯤ ꯑꯗꯨ ꯏꯕꯣꯝꯆꯥꯅ ꯇꯩꯊꯣꯛꯄꯤꯗꯨꯅ ꯋꯥ ꯑꯃꯨꯛ ꯍꯥꯏꯔꯛꯏ꯫ "ꯂꯝꯉꯥꯟꯕꯤ, ꯐꯔꯦꯁꯦ, ꯅꯪ ꯅꯄꯨꯛꯅꯤꯡ ꯅꯨꯡꯁꯤ ꯍꯥꯏꯕ ꯑꯩ ꯈꯪꯉꯤ꯫ ꯅꯨꯃꯤꯠ ꯆꯨꯞꯄꯒꯤ ꯏꯃꯥꯒ ꯅꯪꯒ ꯉꯥꯡꯅ ꯁꯛꯅꯕꯗꯣ ꯑꯩꯁꯨ ꯈꯥꯡꯕꯗ ꯌꯥꯝꯅ ꯋꯥꯏ꯫ ꯀꯔꯤꯝꯇ ꯈꯜꯂꯨꯔꯅꯨꯁꯦ꯫" ꯋꯥꯗꯣ ꯍꯥꯏꯔꯗꯨꯅ ꯂꯝꯉꯥꯟꯕꯤꯕꯨ ꯏꯕꯣꯝꯆꯥꯅ ꯊꯦꯝꯖꯤꯟꯕꯤꯔꯤ꯫ ꯃꯊꯪꯒꯤ ꯅꯨꯃꯤꯠꯇꯅꯤ, ꯄꯨꯡꯁꯨ 7:30ꯒ ꯇꯥꯕ ꯑꯗꯨꯋꯥꯏꯗꯅꯤ, ꯅꯨꯃꯤꯗꯥꯡꯒꯤ ꯃꯇꯝꯅꯤ꯫ ꯏꯕꯣꯝꯆꯥꯅꯦ, ꯗꯤꯅꯤꯅꯦ, ꯂꯝꯉꯥꯟꯕꯤꯅꯦ, ꯌꯥꯝꯈ꯭ꯔꯕ ꯏꯃꯥ ꯏꯕꯦꯜꯁꯤꯡꯅꯦ, ꯁꯥꯇ꯭ꯔ ꯁꯥꯇ꯭ꯔꯤꯁꯤꯡ ꯂꯣꯏꯅ ꯄꯨꯜꯂꯗꯨꯅ ꯔꯦꯂꯤ ꯑꯗꯨ ꯃꯄꯨꯡ ꯐꯥꯅ ꯆꯠꯂꯤ꯫ ꯅꯍꯥ ꯑꯃꯅ ꯂꯥꯎꯔꯛꯏ, "ꯃꯅꯤꯄꯨꯔꯒꯤ ꯁꯛꯇꯝ ꯀꯥꯏꯕ ꯌꯥꯔꯣꯏ, ꯃꯅꯤꯄꯨꯔꯒꯤ ꯁꯛꯇꯝ ꯀꯥꯏꯕ ꯌꯥꯔꯣꯏ" ꯍꯥꯏꯗꯨꯅ ꯂꯥꯎꯔꯛꯈꯤ꯫ ꯈꯣꯟꯖꯦꯜ ꯑꯃꯠꯇꯗ ꯂꯥꯎꯃꯤꯟꯅꯈꯤ꯫ ꯏꯕꯣꯝꯆꯥꯒ ꯂꯝꯉꯥꯟꯕꯤꯒꯁꯨ ꯔꯦꯂꯤ ꯑꯗꯨ ꯌꯥꯎꯕ ꯂꯣꯏꯔꯕ ꯃꯇꯨꯡꯗ ꯂꯝꯉꯥꯟꯕꯤꯒꯤ ꯃꯌꯨꯝꯗ ꯆꯪꯈ꯭ꯔꯦ꯫ ꯂꯝꯉꯥꯟꯕꯤꯒꯤ ꯃꯄꯥꯁꯨ ꯃꯥꯡꯒꯣꯜ ꯐꯝꯗꯨꯅ ꯂꯩꯔꯤ꯫ ꯂꯝꯉꯥꯟꯕꯤꯒꯤ ꯃꯄꯥ ꯅꯣꯡꯌꯥꯏꯅ ꯍꯥꯏꯔꯛꯏ, "ꯏꯕꯦꯝꯃ, ꯀꯩꯗꯧꯔꯦ? ꯅꯈꯣꯏꯕꯨ ꯁꯨꯝ ꯂꯥꯛꯄ꯭ꯔꯣ? ꯊꯦꯡꯂꯕ ꯀꯥꯟꯁꯤꯗ, ꯏꯔꯥꯡꯁꯨ ꯀꯟꯕ ꯃꯇꯝꯁꯤꯗ?" ꯂꯝꯉꯥꯟꯕꯤꯅ, "ꯕꯥꯕꯥ, ꯏꯃꯥꯕꯨ ꯂꯩꯈꯤꯕ꯭ꯔꯣ?" ꯅꯣꯡꯌꯥꯏꯅ, "ꯂꯩꯕꯅꯤ, ꯂꯩꯕꯅꯤ꯫" ꯏꯕꯣꯝꯆꯥ ꯋꯥ ꯌꯥꯝꯅ ꯉꯥꯡꯗꯕꯤꯗ ꯂꯝꯉꯥꯟꯕꯤꯒꯤ ꯃꯄꯥ ꯅꯣꯡꯌꯥꯏꯗ ꯈꯨꯔꯨꯝꯂꯝꯃꯒ ꯂꯝꯉꯥꯟꯕꯤꯒ ꯄꯨꯟꯅ ꯏꯃꯨꯡꯗ ꯆꯪꯈ꯭ꯔꯦ꯫ ꯂꯝꯉꯥꯟꯕꯤꯒ ꯃꯄꯥꯒ ꯋꯥꯔꯤ ꯁꯥꯟꯅꯔꯤ꯫ ꯏꯕꯣꯝꯆꯥꯁꯨ ꯂꯝꯌꯥꯏꯒꯤ ꯖꯒꯥ ꯑꯃꯗ ꯂꯩꯔꯤꯕ ꯃꯣꯔꯥꯗꯨꯗ ꯐꯝꯃꯤ꯫ ꯂꯝꯉꯥꯟꯕꯤꯅ ꯃꯃꯥꯗ ꯍꯥꯏꯔꯛꯏ, "ꯏꯃꯥ, ꯑꯩ ꯃꯇꯝ ꯈꯔ ꯌꯨꯝꯗ ꯂꯩꯔꯒꯦ꯫ ꯏꯁꯥꯁꯦ ꯈꯔ ꯅꯨꯡꯉꯥꯏꯅ ꯂꯩꯒꯦꯕ꯫ ꯅꯣꯡꯃꯒꯤ ꯋꯥꯈꯜ ꯑꯋꯥꯕꯁꯦ ꯈꯔ ꯅꯨꯡꯉꯥꯏꯅ ꯂꯩꯅꯅꯕ꯫" ꯂꯝꯉꯥꯟꯕꯤꯒꯤ ꯃꯃꯥꯁꯨ ꯚꯥꯞ ꯇꯥꯔꯗꯨꯅ ꯋꯥ ꯃꯈꯥ ꯁꯝꯊꯔꯛꯏ꯫ "ꯂꯩꯔꯣ, ꯂꯩꯔꯣ, ꯏꯆꯥꯅ ꯂꯩꯅꯤꯡꯕ ꯃꯇꯝ ꯐꯥꯎꯕ ꯂꯩꯔꯣ꯫ ꯊꯦꯡꯖꯤꯜꯂꯛꯑꯕ ꯃꯇꯝ ꯑꯣꯏꯕꯅ ꯄꯨꯡꯁꯨ ꯅꯨꯃꯤꯗꯥꯡꯒꯤ 11ꯒ ꯇꯥꯕ ꯑꯗꯨꯋꯥꯏꯗꯅꯤ꯫ ꯈꯔ ꯂꯥꯞꯅ ꯅꯣꯡꯃꯒꯤ ꯃꯈꯣꯟ ꯇꯥꯔꯛꯏ꯫ ꯏꯕꯣꯝꯆꯥ ꯐꯝꯂꯝꯕꯗꯒꯤ ꯐꯨꯛ ꯍꯧꯒꯠꯇꯨꯅ ꯃꯄꯥꯟꯗ ꯊꯣꯛꯂꯛꯏ꯫ ꯏꯃꯨꯡꯂꯣꯝꯗꯒꯤ ꯃꯥꯡꯒꯣꯜꯗ ꯉꯥꯏꯍꯥꯛ ꯂꯦꯞꯄꯤ, ꯑꯗꯨꯒ ꯅꯣꯡꯃꯩ ꯃꯈꯣꯜꯒꯤ ꯈꯣꯟꯖꯦꯜꯗꯨ ꯇꯥꯔꯤ꯫ ꯏꯕꯣꯝꯆꯥꯅ ꯌꯥꯝꯅ ꯐꯖꯅ ꯃꯨꯟꯅ ꯇꯥꯔꯕ ꯃꯇꯨꯡꯗ ꯅꯣꯡꯃꯩꯒꯤ ꯃꯈꯣꯜ ꯅꯠꯂꯝꯗ꯭ꯔꯦ, ꯇꯤꯌꯥꯔ ꯒ꯭ꯌꯥꯁꯀꯤ ꯃꯈꯣꯜ ꯑꯣꯏꯔꯝꯃꯤ꯫ ꯑꯗꯨꯗꯒꯤ ꯏꯕꯣꯝꯆꯥ ꯂꯝꯉꯥꯟꯕꯤꯒ ꯃꯃꯥꯒ ꯂꯩꯔꯤꯕ ꯀꯥꯗꯨꯗ ꯆꯪꯁꯤꯟꯗꯨꯅ ꯄꯥꯎ ꯇꯝꯃꯤ꯫ ꯂꯝꯉꯥꯟꯕꯤꯁꯨ ꯃꯃꯥꯒꯤ ꯐꯃꯨꯡꯗ ꯐꯝꯗꯨꯅ ꯂꯩꯔꯤ꯫ ꯏꯕꯣꯝꯆꯥꯅ, "ꯍꯧꯖꯤꯛ ꯇꯥꯈꯤꯕ ꯃꯈꯣꯜꯗꯨ ꯅꯣꯡꯃꯩꯒꯤ ꯃꯈꯣꯜ ꯅꯠꯇꯦꯗ, ꯇꯤꯌꯥꯔ ꯒ꯭ꯌꯥꯁ ꯀꯥꯞꯄꯒꯤ ꯃꯈꯣꯜ ꯑꯣꯏꯔ ꯃꯥꯜꯂꯦ꯫" ꯃꯇꯥꯡꯗꯨꯗ ꯂꯝꯉꯥꯟꯕꯒꯤ ꯃꯃꯥꯅ ꯑꯃꯨꯛ ꯍꯥꯏꯔꯛꯏ, "ꯏꯃꯥꯗꯤ ꯏꯄꯥ ꯍꯦꯛ ꯄꯥꯈꯠꯂꯨꯔꯦ꯫ ꯏꯁꯥ ꯁꯥ ꯆꯦꯛꯁꯤꯟꯅ ꯂꯩꯌꯨꯀꯣ, ꯃꯤꯀꯨꯞ ꯅꯥꯍꯨꯝ ꯁꯤꯡꯅ ꯂꯩꯁꯤꯀꯣ꯫ ꯂꯩꯕꯥꯛꯁꯦ ꯅꯣꯡꯃ ꯅꯣꯡꯃꯒꯤ ꯁꯨꯝ ꯋꯥꯕ ꯍꯦꯟꯖꯤꯜꯂꯛꯏ꯫" ꯋꯥꯗꯣ ꯍꯥꯏꯕ ꯂꯣꯏꯔꯕ ꯃꯇꯨꯡꯗ ꯂꯝꯉꯥꯟꯕꯤꯒ ꯏꯕꯣꯝꯆꯥꯒꯁꯨ ꯆꯥꯛꯈꯨꯝꯒꯤ ꯀꯥꯗ ꯄꯣꯊꯥꯕ ꯆꯪꯈ꯭ꯔꯦ꯫ ꯃꯃꯥꯒ ꯋꯥ ꯃꯈꯥ ꯋꯥꯔꯤ ꯁꯥꯟꯅꯗ꯭ꯔꯦ꯫ ꯏꯕꯣꯝꯆꯥꯅ ꯃꯥꯒꯤ ꯅꯨꯄꯤ ꯂꯝꯉꯥꯟꯕꯤꯗ ꯍꯥꯏꯔꯛꯏ, "ꯅꯨꯄꯤ, ꯍꯌꯦꯡꯗꯤ ꯀꯃꯥꯏ ꯇꯧꯁꯤꯕ? ꯑꯩꯈꯣꯏ ꯏꯃꯥꯁꯨ ꯑꯩꯈꯣꯏ ꯑꯅꯤ ꯍꯜꯂꯛꯇꯔꯦ ꯍꯥꯏꯗꯨꯅ ꯋꯥꯔꯝꯃꯒꯅꯤ꯫" ꯂꯝꯉꯥꯟꯕꯤꯅ, "ꯀꯔꯤꯁꯨ ꯈꯜꯂꯨꯔꯅꯨꯁꯦ, ꯅꯣꯡ ꯅꯤꯅꯤꯗ ꯂꯩꯊꯣꯛꯁꯤ꯫ ꯏꯃꯥꯁꯨ ꯊꯣꯛꯑꯕ ꯑꯃ ꯂꯩꯖꯔꯝꯅꯤ꯫" ꯇꯟꯖꯥꯗꯨꯗ ꯂꯝꯉꯥꯟꯕꯤꯒꯤ ꯐꯣꯟꯗ ꯏꯕꯣꯝꯆꯥꯒꯤ ꯃꯇꯩꯃꯅ ꯐꯣꯟ ꯇꯧꯔꯛꯏ꯫ ꯂꯝꯉꯥꯟꯕꯤꯒꯤ ꯐꯣꯟ ꯄꯥꯏꯈꯠꯂꯤ꯫ ꯏꯕꯣꯝꯆꯥꯒꯤ ꯃꯇꯩꯃꯅ ꯐꯣꯟꯗ ꯋꯥ ꯑꯃ ꯍꯥꯏꯔꯛꯏ, "ꯅꯈꯣꯏꯕꯨ ꯀꯗꯥꯏ ꯂꯩꯔꯕꯒꯦ? ꯑꯩꯈꯣꯏꯗꯤ ꯁꯣꯝꯗ ꯄꯥꯈꯠꯅꯕꯗ ꯂꯣꯏꯔꯦ꯫ ꯇꯤꯌꯥꯔ ꯒ꯭ꯌꯥꯁꯅ ꯃꯔꯣꯟ ꯑꯃ ꯀꯥꯞꯄꯤꯕ꯫" ꯂꯝꯉꯥꯟꯕꯤꯅ, "ꯑꯩꯒꯤ ꯌꯨꯝꯗ ꯆꯪꯂꯒ ꯂꯩꯔꯦ꯫" ꯏꯕꯣꯝꯆꯥꯒꯤ ꯃꯇꯩꯃꯅ, "ꯏꯔꯥꯡ ꯀꯟꯁꯤꯜꯂꯛꯀꯗꯧꯕ ꯃꯥꯜꯂꯤꯀꯣ, ꯈꯔ ꯆꯦꯛꯁꯤꯟꯅ ꯂꯩꯌꯨꯀꯣ꯫" ꯋꯥꯗꯣ ꯍꯥꯏꯅꯔꯒ ꯐꯣꯟ ꯊꯝꯅꯈ꯭ꯔꯦ꯫ ꯏꯕꯣꯝꯆꯥꯒ ꯂꯝꯉꯥꯟꯕꯤꯒꯁꯨ ꯇꯨꯝꯅꯈ꯭ꯔꯦ꯫ ꯍꯌꯦꯡꯒꯤ ꯅꯨꯃꯤꯠꯇꯅ ꯀꯔꯤ ꯑꯃꯨꯛ ꯊꯣꯛꯂꯒꯗꯕ?